ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯔꯥꯖ꯭ꯌ ꯁꯔꯀꯥꯔꯅ CMHT ꯑꯃꯁꯨꯡ ꯁ꯭ꯇꯥꯔꯠ ꯑꯞꯀꯤ ꯁꯦꯟꯐꯝ ꯍꯦꯟꯒꯠꯈꯤꯕ, MP Maharaj ꯂꯩꯁꯦꯝꯕ ꯁꯅꯥꯖꯥꯎꯕꯅ ꯃꯩꯇꯩ ꯃꯤꯇꯩꯕꯨ ꯁꯦꯗꯨꯜ ꯇ꯭ꯔꯥꯏꯕ ꯂꯤꯁꯇ ꯌꯥꯎꯍꯟꯕꯤꯅꯅꯕ ꯇꯛꯁꯤꯟꯈꯤꯕ, ꯄꯦꯇ꯭ꯔꯣꯂꯤꯌꯝꯒꯤ ꯄꯣꯠꯊꯣꯛꯁꯤꯡꯗ ꯇꯦꯛꯁ ꯌꯥꯝꯅ ꯂꯧꯕꯕꯨ ꯀꯣꯡꯒ꯭ꯔꯦꯁ ꯗꯣꯜꯅ ꯌꯥꯅꯤꯡꯗꯕ ꯐꯣꯡꯗꯣꯛꯈꯤꯕ, ꯄꯥꯟꯊꯣꯏꯕꯤ ꯍꯥꯎꯖꯤꯡ ꯐꯥꯏꯅꯥꯟꯁ ꯀꯝꯄꯅꯤ ꯂꯤꯃꯤꯇꯦꯗꯀꯤ ꯑꯅꯧꯕ ꯈꯣꯡꯊꯥꯡ ꯑꯃꯁꯨꯡ ꯃꯅꯤꯄꯨꯔꯒꯤ ꯃꯆꯤꯟ ꯇꯨꯝꯈꯠꯂꯛꯂꯤꯕꯤ ꯐꯨꯠꯕꯣꯂꯔ ꯂꯤꯟꯗꯥ ꯀꯣꯝ ꯁꯦꯔꯇꯣ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯂꯨꯆꯤꯡꯕ ꯔꯥꯖ꯭ꯌ ꯁꯔꯀꯥꯔꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯁꯦꯟꯐꯝ ꯑꯃꯗꯤ ꯁ꯭ꯇꯥꯔꯠ ꯑꯞꯀꯤ ꯕꯖꯦꯠꯀꯤ ꯁꯦꯟꯐꯝ ꯍꯦꯟꯒꯠꯍꯟꯅꯕ ꯋꯥꯔꯦꯞ ꯂꯧꯈ꯭ꯔꯦ꯫ ꯏꯝꯐꯥꯜꯒꯤ ꯃꯨꯈ꯭ꯌ ꯃꯟꯇ꯭ꯔꯤꯒꯤ ꯁꯦꯀ꯭ꯔꯦꯇꯔꯤꯌꯦꯠꯇ ꯅꯤꯡꯊꯧꯀꯥꯕ ꯅꯨꯃꯤꯠꯇ ꯄꯥꯡꯊꯣꯛꯈꯤꯕ ꯄꯥꯎꯒꯤ ꯃꯤꯐꯝꯗ ꯁ꯭ꯔꯤ ꯕꯤꯔꯦꯟꯅ ꯍꯥꯏ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯃꯈꯥꯗ ꯕꯦꯅꯤꯐꯤꯁꯔꯤ ꯏꯃꯨꯡ ꯑꯃꯗ ꯂꯨꯄꯥ ꯂꯥꯈ 5 ꯐꯥꯎꯕꯒꯤ ꯆꯍꯤ ꯑꯃꯗ ꯂꯦꯝꯅ ꯂꯥꯌꯦꯡꯕꯒꯤ ꯈꯨꯗꯣꯡꯆꯥꯕ ꯐꯪꯍꯜꯂꯒꯅꯤ꯫ ꯃꯁꯤ ꯃꯃꯥꯡꯗ ꯂꯨꯄꯥ ꯂꯥꯈ 2 ꯑꯣꯏꯔꯝꯕꯅꯤ꯫ ꯃꯁꯤꯒ ꯂꯣꯏꯅꯅ ꯁ꯭ꯇꯥꯔꯠ ꯑꯞ ꯁ꯭ꯀꯤꯝꯒꯤ ꯑꯄꯨꯟꯕ ꯁꯦꯟꯐꯝ ꯂꯨꯄꯥ ꯀꯣꯇꯤ 30 ꯑꯣꯏꯔꯝꯕꯗꯨ ꯂꯨꯄꯥ ꯀꯣꯇꯤ 100ꯗ ꯍꯦꯟꯒꯠꯍꯟꯈ꯭ꯔꯦ꯫ ꯃꯍꯥꯛꯅ ꯍꯥꯏ, ꯔꯥꯖ꯭ꯌ ꯑꯁꯤꯒꯤ ꯁꯦꯟꯊꯣꯛ ꯂꯝꯕꯤ ꯂꯩꯖꯗꯕ ꯏꯃꯨꯡꯁꯤꯡ ꯈꯟꯗꯣꯛꯇꯨꯅ ꯊꯥ 2ꯒꯤ ꯃꯅꯨꯡꯗ ꯔꯤꯄꯣꯔꯠ ꯊꯥꯒꯠꯅꯕ ꯃꯔꯤ ꯂꯩꯅꯕ ꯑꯣꯐꯤꯁꯤꯌꯦꯜꯁꯤꯡꯗ ꯈꯪꯍꯟꯈ꯭ꯔꯦ꯫ ꯍꯥꯏꯔꯤꯕ ꯏꯃꯨꯡꯁꯤꯡ ꯑꯁꯤꯗ ꯁꯔꯀꯥꯔꯒꯤ ꯁ꯭ꯀꯤꯝꯁꯤꯡꯒꯤ ꯀꯥꯟꯅꯕ ꯐꯪꯍꯟꯗꯨꯅ ꯁꯦꯟꯊꯣꯛ ꯂꯩꯍꯟꯅꯅꯕ ꯍꯣꯠꯅꯔꯒꯅꯤ꯫ ꯃꯨꯈ꯭ꯌ ꯃꯟꯇ꯭ꯔꯤꯅ ꯍꯥꯏ, ꯁꯔꯀꯥꯔꯒꯤ ꯍꯦꯜꯊ ꯐꯣꯔ ꯑꯣꯜ ꯁ꯭ꯀꯤꯝꯒꯤ ꯃꯈꯥꯗ ꯍꯧꯖꯤꯛ ꯐꯥꯎꯕꯗ ꯈꯨꯡꯒꯪ 300ꯗ ꯑꯅꯥ ꯂꯥꯌꯦꯡꯒꯤ ꯊꯕꯛ ꯄꯥꯏꯈꯠꯈ꯭ꯔꯦ꯫ ꯍꯧꯖꯤꯛꯁꯨ ꯂꯦꯝꯍꯧꯔꯤꯕ ꯈꯨꯡꯒꯪꯁꯤꯡꯗ ꯃꯈꯥ ꯇꯥꯅ ꯂꯦꯞꯇꯅ ꯆꯠꯊꯈꯤꯒꯅꯤ꯫ ꯔꯥꯖ꯭ꯌ ꯁꯔꯀꯥꯔꯅ ꯋꯦꯠꯂꯦꯟ ꯀꯟꯅꯅꯕ ꯏꯟꯇꯔ ꯚꯤꯂꯦꯖ ꯔꯣꯗ ꯌꯥꯎꯅ ꯑꯇꯩ ꯂꯝꯕꯤꯁꯤꯡ ꯄꯥꯛꯊꯣꯛꯅꯕ ꯑꯀꯟꯕ ꯃꯑꯣꯡꯗ ꯊꯕꯛ ꯄꯥꯏꯈꯠꯂꯒꯅꯤ꯫ ꯃꯁꯤꯒ ꯂꯣꯏꯅꯅ ꯏꯪ 2014ꯒꯤ ꯃꯇꯨꯡꯗ ꯂꯧꯕꯨꯛꯁꯤꯡꯗ ꯕꯤꯜꯗꯤꯡ ꯌꯥꯎꯅ ꯃꯈꯜ ꯈꯨꯗꯤꯡꯃꯛꯀꯤ ꯁꯦꯝꯒꯠ ꯁꯥꯒꯠꯂꯤꯕꯁꯤꯡ ꯄꯨꯝꯅꯃꯛ ꯇꯛꯈꯥꯏꯔꯒꯅꯤ ꯍꯥꯏꯅ ꯃꯨꯈ꯭ꯌ ꯃꯟꯇ꯭ꯔꯤ ꯁ꯭ꯔꯤ ꯕꯤꯔꯦꯟꯅ ꯃꯈꯥ ꯇꯥꯅ ꯄꯥꯎꯃꯤꯁꯤꯡꯗ ꯐꯣꯡꯗꯣꯛꯈꯤ꯫ ꯄꯦꯗꯤ ꯂꯦꯟ ꯑꯃꯗꯤ ꯑꯦꯒ꯭ꯔꯤꯀꯜꯆꯔ ꯂꯦꯟ ꯄ꯭ꯔꯤꯖꯥꯔꯚꯦꯁꯟ ꯑꯦꯛꯀꯤ ꯃꯈꯥꯗ ꯄ꯭ꯔꯙꯥꯟꯁꯤꯡ, ꯖꯤꯂꯥ ꯄꯔꯤꯁꯠꯀꯤ ꯃꯦꯝꯕꯔꯁꯤꯡ ꯑꯩꯈꯣꯏ ꯂꯣꯏꯅ ꯀꯧꯔꯒ ꯑꯩꯈꯣꯏ ꯃꯤꯇꯤꯡ ꯇꯧꯔꯦ꯫ ꯑꯗꯨꯒ ꯗꯤꯄꯨꯇꯤ ꯀꯃꯤꯁꯅꯔꯁꯤꯡ, ꯂꯩꯔꯤꯕ ꯔꯦꯚꯤꯅ꯭ꯌꯨ ꯗꯤꯄꯥꯔꯠꯃꯦꯟꯠꯀ ꯇꯥꯏ ꯑꯞ ꯇꯧꯔꯀꯥꯟꯗ 2014ꯒꯤ ꯃꯇꯨꯡꯗ ꯏꯂꯤꯒꯦꯜꯂꯤ ꯁꯥꯖꯤꯜꯂꯛꯏꯕ ꯈꯣꯠꯆꯜꯂꯛꯏꯕ ꯃꯌꯥꯝꯁꯤ ꯃꯈꯣꯏꯒꯤ ꯃꯊꯛꯇ ꯂꯤꯒꯦꯜ ꯑꯦꯛꯁꯟ ꯂꯧꯔꯒ ꯑꯦꯒ꯭ꯔꯤꯀꯜꯆꯔ ꯂꯦꯟ, ꯄꯦꯗꯤ ꯂꯦꯟꯁꯤ ꯃꯄꯨꯡ ꯐꯥꯅ ꯄ꯭ꯔꯤꯖꯥꯔꯚ ꯇꯧꯅꯅꯕ ꯑꯗꯨꯒꯤ ꯑꯩꯈꯣꯏ ꯊꯕꯛꯇꯨ ꯍꯧꯅꯅꯕꯒꯤ ꯋꯥꯔꯦꯞ ꯄ꯭ꯔꯙꯥꯟꯁꯤꯡ ꯑꯃꯗꯤ ꯑꯣꯅꯔꯦꯕꯜ ꯃꯌꯥꯝꯁꯤꯡ ꯌꯥꯎꯅ ꯈꯪꯍꯟꯈ꯭ꯔꯦ꯫ ꯔꯥꯖ꯭ꯌ ꯁꯚꯥꯒꯤ MP Maharaj ꯂꯩꯁꯦꯝꯕ ꯁꯅꯥꯖꯥꯎꯕꯅ ꯃꯩꯇꯩ ꯃꯤꯇꯩ ꯐꯨꯔꯨꯞꯄꯨ ꯚꯥꯔꯠ ꯁꯪꯕꯤꯙꯥꯟꯒꯤ ꯁꯦꯗꯨꯜ ꯇ꯭ꯔꯥꯏꯕꯀꯤ ꯂꯤꯁꯇ ꯌꯥꯎꯍꯟꯕꯤꯅꯅꯕ ꯇꯛꯁꯤꯟꯈ꯭ꯔꯦ꯫ ꯁ꯭ꯔꯤ ꯁꯅꯥꯖꯥꯎꯕꯅ ꯂꯩꯕꯥꯛꯄꯣꯛꯄ ꯅꯨꯃꯤꯠꯇ ꯔꯥꯖ꯭ꯌ ꯁꯚꯥꯒꯤ ꯃꯤꯐꯝꯗ ꯃꯩꯇꯩ ꯃꯤꯇꯩ ꯐꯨꯔꯨꯞꯄꯨ ꯁꯦꯗꯨꯜ ꯇ꯭ꯔꯥꯏꯕꯀꯤ ꯂꯤꯁꯇ ꯌꯥꯎꯍꯟꯕꯤꯅꯅꯕ ꯇꯛꯁꯤꯟꯈꯤꯕꯅꯤ꯫ ꯃꯍꯥꯛꯅ ꯍꯥꯏ, ꯏꯪ 2013ꯗꯒꯤ ꯍꯧꯅ ꯄ꯭ꯔꯙꯥꯟ ꯃꯟꯇ꯭ꯔꯤ, ꯒ꯭ꯔꯤꯍ ꯃꯟꯇ꯭ꯔꯤ, ꯇ꯭ꯔꯥꯏꯕꯦꯜ ꯑꯦꯐꯤꯌꯔꯁ ꯃꯟꯇ꯭ꯔꯤ ꯌꯥꯎꯅ ꯃꯔꯤ ꯂꯩꯅꯕꯁꯤꯡꯗ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯕꯤꯅꯅꯕ ꯂꯦꯞꯇꯅ ꯇꯛꯁꯤꯟꯗꯨꯅ ꯂꯥꯛꯂꯤ꯫ ꯑꯗꯨꯕꯨ ꯍꯤꯔꯝ ꯑꯁꯤꯒ ꯃꯔꯤ ꯂꯩꯅꯅ ꯀꯦꯟꯗ꯭ꯔ ꯑꯃꯗꯤ ꯔꯥꯖ꯭ꯌ ꯁꯔꯀꯥꯔꯒꯤ ꯃꯥꯏꯀꯩꯗꯒꯤ ꯁꯤꯡꯊꯥꯅꯤꯡꯉꯥꯏ ꯑꯣꯏꯕ ꯊꯕꯛ ꯑꯃꯠꯇ ꯍꯧꯖꯤꯛ ꯐꯥꯎꯕꯗ ꯂꯧꯈꯠꯂꯛꯄ ꯎꯗ꯭ꯔꯤ꯫ MP ꯁꯅꯥꯖꯥꯎꯕꯅ ꯃꯈꯥ ꯇꯥꯅ ꯍꯥꯏ, ꯁꯔꯀꯥꯔꯅ ꯑꯊꯨꯕ ꯃꯇꯝꯗ ꯃꯩꯇꯩ ꯃꯤꯇꯩꯕꯨ ꯁꯦꯗꯨꯜ ꯇ꯭ꯔꯥꯏꯕꯀꯤ ꯂꯤꯁꯇ ꯆꯟꯁꯤꯟꯗꯨꯅ ꯉꯥꯛꯂꯧ ꯑꯃ ꯄꯤꯍꯧꯗꯕ ꯇꯥꯔꯕꯗꯤ ꯆꯍꯤ 5000 ꯁꯨꯔꯕ ꯑꯔꯤꯕ ꯐꯨꯔꯨꯞ ꯑꯁꯤ ꯃꯈꯣꯏꯒꯤ ꯍꯧꯔꯛꯐꯝ ꯑꯣꯏꯔꯤꯕ ꯃꯔꯝꯗꯝꯗ ꯃꯤꯁꯤꯡ ꯌꯥꯝꯖꯗꯕ ꯃꯤꯑꯣꯏ ꯀꯥꯡꯂꯨꯞ ꯃꯥꯏꯅꯣꯔꯤꯇꯤ ꯑꯣꯏꯔꯛꯄ ꯌꯥꯕꯒꯤ ꯐꯤꯕꯝꯗ ꯂꯩꯔꯦ꯫ My special mention is demand for inclusion of ethnic indigenous communities, Meitei or Meetei, in the Scheduled Tribe list under Article 342, Clause 1 of Indian Constitution. Since 2013, the Meitei Meetei have made many representations to Honorable Prime Minister, Home Minister, Minister of Tribal Affairs and other union leaders for consideration of including Meitei Meetei in the ST list, but till today, any positive or concrete action has not been come out from the union and the state government so far. So, I request the Government of India through this house to kindly take up necessary action and instruct the state government to do the needful as early as possible. ꯔꯥꯖ꯭ꯌꯒꯤ ꯕꯤꯔꯣꯙꯤ ꯗꯣꯜ ꯀꯣꯡꯒ꯭ꯔꯦꯁꯅ ꯁꯔꯀꯥꯔꯅ ꯄꯦꯇ꯭ꯔꯣꯂꯤꯌꯝꯒꯤ ꯄꯣꯠꯊꯣꯛꯁꯤꯡꯗ ꯇꯦꯛꯁ ꯀꯥ ꯍꯦꯟꯅ ꯂꯧꯕꯗꯒꯤ ꯃꯤꯆꯝꯁꯤꯡꯕꯨ ꯑꯋꯥꯕ ꯇꯥꯍꯜꯂꯦ ꯍꯥꯏꯗꯨꯅ ꯁꯔꯀꯥꯔꯒꯤ ꯊꯧꯑꯣꯡꯗ ꯌꯥꯅꯤꯡꯗꯕ ꯐꯣꯡꯗꯣꯛꯈ꯭ꯔꯦ꯫ ꯏꯝꯐꯥꯜꯒꯤ ꯀꯩꯁꯥꯝꯄꯥꯠ ꯂꯩꯃꯖꯝ ꯂꯩꯀꯥꯏꯗ ꯁꯒꯣꯜꯁꯦꯟ ꯅꯨꯃꯤꯠꯇ ꯄꯦꯇ꯭ꯔꯣꯂꯤꯌꯝꯒꯤ ꯄꯣꯠꯊꯣꯛꯁꯤꯡ ꯌꯥꯎꯅ ꯑꯇꯩ ꯄꯣꯠꯂꯝ ꯀꯌꯥꯒꯤ ꯃꯃꯜ ꯍꯦꯟꯒꯠꯂꯛꯄꯒꯤ ꯃꯥꯌꯣꯛꯇ ꯀꯣꯡꯒ꯭ꯔꯦꯁ ꯑꯃꯗꯤ ꯃꯁꯤꯒꯤ ꯃꯁꯥ ꯂꯣꯏꯁꯪ ꯏꯟꯇꯨꯛꯅ ꯁꯤꯟꯗꯨꯅ ꯋꯥꯀꯠ ꯃꯤꯐꯝ ꯑꯃ ꯄꯥꯡꯊꯣꯛꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ K ꯃꯦꯘꯆꯟꯗ꯭ꯔꯅ ꯍꯥꯏ, BJPꯒꯤ ꯁꯔꯀꯥꯔꯅ ꯅꯨꯃꯤꯠ 16ꯅꯤꯒꯤ ꯃꯅꯨꯡꯗ ꯊꯥꯎꯒꯤ ꯃꯃꯜ 14ꯔꯛ ꯍꯦꯟꯒꯠꯈꯤ꯫ ꯃꯁꯤꯒꯤ ꯃꯊꯛꯇ ꯃꯤꯑꯣꯏꯕꯒꯤ ꯄꯨꯟꯁꯤ ꯀꯟꯕꯗ ꯁꯤꯖꯤꯟꯅꯔꯤꯕ ꯍꯤꯗꯥꯛ ꯃꯈꯜ 800ꯗꯁꯨ ꯃꯃꯜ ꯍꯦꯟꯒꯠꯈ꯭ꯔꯦ꯫ ꯃꯁꯤꯅ ꯃꯔꯝ ꯑꯣꯏꯗꯨꯅ ꯃꯤꯌꯥꯝ ꯑꯃꯗꯤ ꯂꯧꯃꯤꯁꯤꯡꯗ ꯈꯝ ꯊꯦꯡꯅ ꯋꯥꯔꯦ꯫ ꯊꯧꯑꯣꯡꯁꯤꯡ ꯑꯁꯤꯕꯨ ꯌꯥꯅꯤꯡꯗꯕ ꯐꯣꯡꯗꯣꯛꯂꯗꯨꯅ ꯃꯤꯌꯥꯝꯒꯤ ꯑꯋꯥꯕ ꯌꯦꯡꯂꯒ ꯁꯔꯀꯥꯔꯅ ꯑꯊꯨꯕ ꯃꯇꯝꯗ ꯄꯣꯠ ꯆꯩꯒꯤ ꯃꯃꯜ ꯍꯟꯊꯍꯟꯅꯅꯕ ꯁ꯭ꯔꯤ ꯃꯦꯘꯆꯟꯗ꯭ꯔꯅ ꯗꯥꯕꯤ ꯇꯧꯔꯤ꯫ ꯅꯨꯃꯤꯠ 16ꯅꯤꯗ 14ꯔꯛ ꯄꯣꯠ ꯆꯩ ꯄꯦꯇ꯭ꯔꯣꯂꯤꯌꯝ ꯄ꯭ꯔꯗꯛꯀꯤ ꯃꯃꯜ ꯍꯦꯟꯒꯠꯂꯦ꯫ ꯃꯃꯜ ꯍꯦꯟꯒꯠꯂꯛꯄꯁꯦ ꯚꯥꯔꯠꯇꯗꯤ ꯏꯟꯊꯣꯛꯅ ꯄ꯭ꯔꯖꯥꯁꯤꯡꯅ ꯑꯋꯥꯕ ꯃꯥꯌꯣꯛꯅꯔꯦ꯫ ꯃꯁꯤꯒꯨꯝꯕ 16 ꯗꯦꯖꯇ 14ꯔꯛ ꯃꯃꯜ ꯍꯦꯟꯒꯠꯂꯛꯄꯁꯦ ꯄ꯭ꯔꯤꯊꯤꯕꯤꯒꯤ ꯃꯐꯝ ꯑꯇꯩ ꯑꯇꯣꯞꯄ ꯂꯝꯗꯁꯨ, ꯀꯟꯇ꯭ꯔꯤꯗꯁꯨ ꯊꯣꯛꯇꯔꯤ꯫ ꯃꯔꯝ ꯑꯗꯨꯅ ꯑꯁꯤꯒꯨꯝꯕ ꯄꯦꯇ꯭ꯔꯣꯂꯤꯌꯝ ꯄ꯭ꯔꯗꯛ ꯃꯌꯥꯝꯁꯤꯡꯗ ꯂꯦꯞꯄ ꯂꯩꯇꯅ ꯃꯃꯜ ꯍꯦꯟꯒꯠꯂꯛꯄꯁꯦ ꯄ꯭ꯔꯖꯥꯁꯤꯡꯗ ꯌꯥꯝꯅ ꯋꯥꯕ ꯑꯃ ꯃꯥꯌꯣꯛꯅꯔꯦ ꯍꯥꯏꯕꯁꯤꯒꯤ ꯙꯔꯅꯥ ꯇꯧꯕꯅꯤ꯫ ꯍꯥꯎꯁꯤꯡ ꯐꯥꯏꯅꯥꯟꯁ ꯀꯝꯄꯅꯤꯒꯤ ꯂꯝꯗ ꯑꯋꯥꯡ ꯅꯣꯡꯄꯣꯛ ꯂꯝꯗꯝꯒꯤ ꯑꯣꯏꯅ ꯈ꯭ꯋꯥꯏꯗꯒꯤ ꯍꯥꯟꯅ ꯂꯥꯏꯁꯦꯟꯁ ꯐꯪꯈ꯭ꯔꯕ ꯎꯔꯤꯄꯣꯛꯇ ꯂꯩꯕ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗꯇ ꯔꯤꯖꯔꯚ ꯕꯦꯡꯛ ꯑꯣꯐ ꯏꯟꯗꯤꯌꯥ, RBIꯅ ꯃꯥꯏꯀ꯭ꯔꯣ ꯐꯥꯏꯅꯥꯟꯁ ꯂꯣꯟ ꯑꯃꯁꯨꯡ ꯒꯣꯜꯗ ꯂꯣꯟꯒꯤ ꯈꯨꯗꯣꯡꯆꯥꯕꯁꯤꯡ ꯍꯥꯞꯆꯤꯟꯕꯒꯤ ꯑꯌꯥꯕ ꯄꯤꯔꯦ꯫ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗꯀꯤ ꯆꯦꯌꯔꯃꯦꯟ ꯑꯃꯁꯨꯡ ꯃꯦꯅꯦꯖꯤꯡ ꯗꯤꯔꯦꯛꯇꯔ ꯊꯣꯛꯆꯣꯝ ꯍꯦꯃꯣꯅ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯍꯥꯏ, RBIꯒꯤ ꯈ꯭ꯋꯥꯏꯗꯒꯤ ꯅꯧꯕ ꯁꯥꯔꯀꯨꯂꯔ ꯑꯃꯗ ꯈꯨꯗꯣꯡꯆꯥꯕꯁꯤꯡ ꯑꯁꯤ ꯀꯝꯄꯅꯤ ꯑꯁꯤꯗ ꯂꯩꯍꯟꯅꯅꯕ ꯄꯥꯎꯇꯥꯛ ꯄꯤꯔꯛꯈꯤꯕꯅꯤ꯫ ꯔꯤꯖꯔꯚ ꯕꯦꯡꯛ ꯑꯣꯐ ꯏꯟꯗꯤꯌꯥ, RBIꯒꯤ ꯁꯥꯔꯀꯨꯂꯔ ꯑꯃꯁꯨꯡ ꯏꯟꯁꯇ꯭ꯔꯛꯁꯟꯒꯤ ꯃꯇꯨꯡ ꯏꯟꯅ ꯄꯥꯟꯊꯣꯏꯕꯤ ꯍꯥꯎꯁꯤꯡ ꯐꯥꯏꯅꯥꯟꯁ ꯀꯝꯄꯅꯤ ꯂꯤꯃꯤꯇꯦꯗ, PHFCLꯒꯤ ꯍꯥꯟꯅꯅ ꯂꯩꯖꯔꯤꯕ ꯂꯣꯟ ꯄ꯭ꯔꯗꯛꯁꯤꯡ ꯑꯁꯤꯒꯤ ꯃꯊꯛꯇ ꯉꯁꯤꯗꯤ ꯑꯃꯨꯛ ꯃꯈꯥ ꯇꯥꯅ ꯃꯥꯏꯀ꯭ꯔꯣ ꯐꯥꯏꯅꯥꯟꯁ ꯂꯣꯟ ꯑꯃꯁꯨꯡ ꯒꯣꯜꯗ ꯂꯣꯟꯒꯤ ꯄ꯭ꯔꯗꯛ ꯑꯅꯤ ꯑꯁꯤꯃꯁꯨ ꯍꯥꯞꯆꯤꯟꯕꯤꯔꯛꯈ꯭ꯔꯦ꯫ ꯍꯥꯟꯅꯗꯒꯤ ꯃꯤꯌꯥꯝꯗ ꯐꯪꯍꯟꯗꯨꯅ ꯂꯥꯛꯆꯔꯤꯕ ꯂꯣꯟ ꯄ꯭ꯔꯗꯛꯁꯤꯡ ꯑꯗꯨꯗꯤ home construction loan, home extension loan, home renovation loan, purchase of plot, flat, apartment, ꯑꯗꯨꯒ ꯑꯃꯨꯛ ꯂꯣꯟ ꯑꯒꯦꯟꯁ ꯄ꯭ꯔꯣꯄꯔꯇꯤ, LAP꯫ LAP ꯍꯥꯏꯔꯀꯥꯟꯗ ꯑꯩꯈꯣꯏꯅ ꯈꯪꯃꯤꯟꯅꯩ ꯃꯗꯨꯗꯤ children education loan, marriage loan, ꯇꯣꯉꯥꯟ ꯇꯣꯉꯥꯟꯕ different different types of business activitiesꯁꯤꯡꯒꯤ working capital ꯂꯣꯟꯅꯆꯤꯡꯕ, ꯍꯣꯝ ꯂꯣꯟ ꯑꯃꯁꯨꯡ ꯅꯟ ꯍꯣꯝ ꯂꯣꯟꯁꯤꯡ ꯑꯁꯤ ꯑꯩꯈꯣꯏꯅ ꯄꯤꯗꯨꯅ ꯂꯥꯛꯆꯕꯅꯤ꯫ ꯑꯩꯈꯣꯏ ꯉꯁꯤꯗꯤ to bring the economic growth, to bring the economic development, stability, ꯑꯗꯨꯒ to bring the financial freedom in this our state Manipur itself at first ꯍꯥꯏꯕ ꯋꯥꯈꯜꯂꯣꯟ ꯑꯁꯤꯒ ꯂꯣꯏꯅꯅ ꯑꯩꯈꯣꯏ ꯄꯨꯝꯅꯃꯛ ꯉꯁꯤꯗꯤ ꯄꯥꯟꯊꯣꯏꯕꯤꯅ ꯊꯝꯖꯔꯤꯕ ꯐꯥꯏꯅꯥꯟꯁꯤꯌꯦꯜ ꯐꯦꯁꯤꯂꯤꯇꯤ ꯈꯨꯗꯤꯡꯃꯛ ꯑꯁꯦ, we must try to digest all these things. Manipur ꯑꯁꯤ ꯚꯥꯔꯠꯀꯤ ꯁꯥꯟꯅ ꯈꯣꯠꯅꯕꯒꯤ ꯂꯝꯗ ꯄꯥꯋꯔ ꯍꯥꯎꯁ ꯑꯣꯐ ꯁ꯭ꯄꯣꯔꯠꯁ ꯍꯥꯏꯅꯁꯨ ꯈꯪꯅꯔꯤ꯫ ꯂꯝꯗꯝ ꯑꯁꯤꯗꯒꯤ ꯍꯧꯈꯤꯕ ꯁꯥꯟꯅꯔꯣꯏ ꯀꯌꯥꯅ ꯃꯥꯂꯦꯝꯒꯤ ꯊꯥꯛꯇ ꯄꯥꯡꯊꯣꯛꯄ ꯁꯥꯟꯅ ꯈꯣꯠꯅꯕꯒꯤ ꯆꯥꯡꯗꯝꯅꯕ ꯀꯌꯥꯗ ꯃꯅꯥ ꯃꯊꯨꯝ ꯀꯌꯥ ꯄꯨꯔꯛꯈ꯭ꯔꯦ꯫ ꯍꯟꯗꯛꯇꯁꯨ ꯃꯅꯤꯄꯨꯔꯗꯒꯤ ꯅꯨꯄꯤ ꯐꯨꯠꯕꯣꯂꯔ ꯂꯤꯟꯗꯥ ꯀꯣꯝ ꯁꯦꯔꯇꯣꯅ Asian Football Federation SAFF Under 18 Women Football Championship 2020ꯒꯤ ꯇꯣꯞ ꯁ꯭ꯀꯣꯔꯔ ꯑꯦꯋꯥꯔꯗ ꯑꯃꯗꯤ ꯃꯣꯁ ꯚꯦꯂꯨꯑꯦꯕꯜ ꯄ꯭ꯂꯦꯌꯔꯒꯤ ꯇꯥꯏꯇꯜ ꯐꯪꯂꯛꯈ꯭ꯔꯦ꯫ ꯍꯥꯏꯔꯤꯕ ꯆꯦꯝꯄꯤꯌꯟꯁꯤꯞ ꯑꯗꯨ ꯖꯝꯁꯦꯗꯄꯨꯔꯗ ꯄꯥꯡꯊꯣꯛꯈꯤꯕꯅꯤ ꯑꯃꯗꯤ ꯚꯥꯔꯠꯀꯤ ꯅꯨꯄꯤ ꯐꯨꯠꯕꯣꯜ ꯇꯤꯝꯅ ꯆꯦꯝꯄꯤꯌꯟ ꯑꯣꯏꯈꯤꯕꯅꯤ꯫ ꯐꯨꯠꯕꯣꯂꯔ ꯂꯤꯟꯗꯥ ꯀꯣꯝ ꯁꯦꯔꯇꯣ ꯆꯨꯔꯆꯥꯟꯗꯄꯨꯔ ꯖꯤꯂꯥꯒꯤ ꯃꯅꯨꯡ ꯆꯟꯕ ꯈꯣꯏꯔꯦꯟꯇꯥꯛ ꯚꯤꯂꯦꯖꯇꯒꯤꯅꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒ ꯋꯥꯔꯤ ꯁꯥꯟꯅꯕꯗ ꯐꯨꯠꯕꯣꯂꯔ ꯂꯤꯟꯗꯥ ꯀꯣꯝ ꯁꯦꯔꯇꯣꯅ ꯍꯥꯏ, ꯃꯍꯥꯛꯅ ꯄꯤꯛꯂꯤꯉꯩꯗꯒꯤ ꯍꯧꯅ ꯃꯍꯥꯛꯀꯤ ꯈꯨꯜꯗ ꯃꯕꯨꯡ ꯃꯧꯄ꯭ꯋꯥꯁꯤꯡꯒꯤ ꯃꯔꯛꯇ ꯐꯨꯠꯕꯣꯜ ꯁꯥꯟꯅꯕ ꯍꯧꯔꯛꯈꯤ꯫ ꯆꯍꯤ 2-3 ꯂꯣꯝ ꯁꯥꯟꯅꯔꯕ ꯃꯇꯨꯡꯗ ꯁꯥꯏ ꯑꯃꯗꯤ ꯌꯪ ꯋꯦꯜꯐꯤꯌꯔ ꯀ꯭ꯂꯕ ꯂꯪꯊꯕꯥꯜꯗ ꯁꯥꯟꯅꯔꯛꯈꯤ꯫ ꯃꯁꯤꯒꯤ ꯇꯨꯡꯗ ꯈꯨꯃꯟ ꯂꯝꯄꯥꯛꯇ ꯅꯦꯁꯅꯦꯜ ꯇꯤꯝꯒꯤ ꯇ꯭ꯔꯥꯌꯦꯜꯗ ꯃꯥꯏ ꯄꯥꯛꯇꯨꯅ ꯃꯍꯥꯛꯀꯤ ꯐꯨꯠꯕꯣꯜꯒꯤ ꯀꯔꯤꯌꯔ ꯑꯁꯤ ꯃꯈꯥ ꯇꯥꯔꯛꯈꯤ ꯍꯥꯏꯅ ꯐꯣꯡꯗꯣꯛꯈꯤ꯫ When I was young, I saw boys playing football. That game was my inspiration, and I began to join them, and I love football. That is how it started my football career. When I was young, first I played in SAI, and after that, YWC Langthabal Club. I go for national trial in Khuman Lampak, and I was selected. After that, I was selected for international trial, and I play for Indian national women's. ꯃꯃꯥꯡ ꯊꯥꯒꯤ 25ꯗ ꯂꯣꯏꯁꯤꯟꯈꯤꯕ ꯁꯥꯐ ꯑꯟꯗꯔ 18 ꯋꯤꯃꯦꯟ ꯐꯨꯠꯕꯣꯜ ꯆꯦꯝꯄꯤꯌꯟꯁꯤꯞ ꯑꯗꯨꯗ ꯏꯟꯗꯤꯌꯟ ꯁ꯭ꯇ꯭ꯔꯥꯏꯀꯔ ꯂꯤꯟꯗꯥ ꯀꯣꯝ ꯁꯦꯔꯇꯣꯅ ꯄꯨꯟꯅ ꯒꯣꯜ ꯃꯉꯥ ꯆꯟꯕ ꯉꯝꯈꯤ ꯑꯃꯗꯤ ꯇꯣꯞ ꯁ꯭ꯀꯣꯔꯔ ꯑꯦꯋꯥꯔꯗ ꯐꯪꯈꯤ꯫ ꯐꯨꯠꯕꯣꯂꯔ ꯑꯁꯤꯅ ꯍꯥꯏꯔꯤꯕ ꯒꯣꯜꯁꯤꯡ ꯑꯗꯨ ꯁ꯭ꯔꯤꯂꯪꯀꯥꯒ ꯁꯥꯟꯅꯕ ꯃꯦꯆꯁꯤꯡꯗ ꯆꯟꯕ ꯉꯝꯈꯤꯕꯅꯤ꯫ ꯃꯍꯥꯛꯅ ꯐꯨꯠꯕꯣꯜ ꯃꯁꯥꯟꯅ ꯑꯁꯤꯗ ꯃꯈꯥ ꯇꯥꯅ ꯂꯦꯞꯇꯅ ꯁꯥꯟꯅꯈꯤꯒꯅꯤ ꯑꯃꯗꯤ ꯌꯨꯔꯣꯞꯀꯤ ꯀ꯭ꯂꯕ ꯑꯃꯗ ꯁꯥꯟꯅꯕ ꯄꯥꯝꯂꯤ ꯍꯥꯏꯅꯁꯨ ꯄꯥꯎꯒꯤ ꯁꯛꯇꯝꯗ ꯐꯣꯡꯗꯣꯔꯛꯈꯤ꯫ I also want to play in Europe club. Manipur is known as powerhouse of sport in India. There are talented among the young in different sport discipline. Then future footballer in the country will be pride. So my message to them is be patient, hard work, be disciplined. Footballer ꯂꯤꯟꯗꯥ ꯀꯣꯝ ꯁꯦꯔꯇꯣꯅ ꯍꯟꯗꯛ ꯚꯥꯔꯠꯀꯤꯗꯃꯛ ꯂꯧꯔꯛꯈꯤꯕ ꯃꯤꯡꯆꯠ ꯑꯗꯨꯅ ꯃꯈꯥ ꯇꯥꯅ ꯃꯅꯤꯄꯨꯔꯤ ꯁꯥꯟꯅꯔꯣꯏꯁꯤꯡꯒꯤ ꯊꯧꯅꯥ ꯍꯥꯞꯄ ꯉꯝꯂꯦ꯫ ꯁꯥꯟꯅꯔꯣꯏ ꯑꯁꯤꯅ ꯃꯍꯥꯛꯅ ꯊꯝꯂꯤꯕ ꯄꯥꯟꯗꯝ ꯑꯗꯨ ꯐꯪꯅꯅꯕ ꯃꯈꯥ ꯇꯥꯅ ꯍꯣꯠꯅꯈꯤꯒꯅꯤ ꯍꯥꯏꯅ ꯐꯣꯡꯗꯣꯔꯛꯈꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯊꯧꯔꯝ ꯄꯨꯊꯣꯛꯄ ꯒꯤꯟ ꯒꯥꯡꯇꯦ, ꯊꯧꯔꯝ ꯄꯨꯊꯣꯛꯄꯗ ꯇꯦꯡꯕꯥꯡꯕ ꯂꯥꯏꯁ꯭ꯔꯝ ꯍꯦꯄꯤ, ꯂꯤꯖꯈꯤꯕ ꯉꯥꯉꯣꯝ ꯀꯤꯔꯟ꯫